ꯑꯍꯥꯟꯕꯃꯛꯇꯗ ꯆꯦꯅꯦꯜꯁꯤꯒꯤ ꯃꯥꯏꯀꯩꯗꯒꯤ ꯃꯌꯥꯝ ꯄꯨꯝꯅꯃꯛꯄꯨ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ ꯑꯃꯗꯤ ꯍꯟꯗꯛꯇ ꯄꯥꯡꯊꯣꯛꯈꯤꯕ ꯅꯨꯄꯤ ꯂꯥꯟ ꯊꯧꯔꯝꯗ ꯄ꯭ꯔꯁꯤꯗꯦꯟꯠ ꯗ꯭ꯔꯧꯄꯗꯤ ꯃꯨꯔꯃꯨꯅ ꯅꯨꯄꯤ ꯂꯥꯟ ꯈꯨꯕꯝꯗ ꯏꯀꯥꯏ ꯈꯨꯝꯅꯕ ꯎꯠꯂꯝꯈꯤꯕ ꯑꯗꯨꯒꯤ ꯄꯥꯎꯗꯝ ꯃꯇꯦꯛ ꯑꯃ ꯄꯨꯗꯨꯅ ꯂꯥꯛꯆꯔꯤ, ꯇꯥꯕꯤꯁꯤ꯫ ꯄ꯭ꯔꯁꯤꯗꯦꯟꯠ ꯗ꯭ꯔꯧꯄꯗꯤ ꯃꯨꯔꯃꯨꯅ ꯅꯨꯄꯤ ꯂꯥꯟ ꯈꯨꯕꯝꯗ ꯏꯀꯥꯏ ꯈꯨꯝꯅꯕ ꯎꯠꯈ꯭ꯔꯦ꯫ ꯅꯨꯄꯤ ꯂꯥꯟꯒꯤ ꯄꯨꯋꯥꯔꯤ ꯊꯧꯗꯣꯛ ꯑꯃꯨꯛꯈꯛ ꯅꯠꯇꯦ, ꯅꯨꯄꯤꯒꯤ ꯊꯧꯅꯥꯗꯤ ꯈꯨꯗꯝꯅꯤ, ꯄꯤ ꯀꯦ ꯒꯣꯌꯜ꯫ ꯂꯧꯕꯤꯁꯤ꯫ ꯅꯨꯃꯤꯠ ꯅꯤꯅꯤꯒꯤ ꯈꯣꯡꯆꯠꯇ ꯃꯅꯤꯄꯨꯔꯗ ꯂꯥꯛꯈꯤꯕ ꯂꯩꯕꯥꯛ ꯑꯁꯤꯒꯤ ꯄ꯭ꯔꯁꯤꯗꯦꯟꯠ ꯗ꯭ꯔꯧꯄꯗꯤ ꯃꯨꯔꯃꯨꯅ 86ꯁꯨꯕ ꯅꯨꯄꯤ ꯂꯥꯟꯒꯤ ꯅꯨꯃꯤꯠ ꯊꯧꯔꯝꯗ ꯁꯔꯨꯛ ꯌꯥꯗꯨꯅ ꯅꯨꯄꯤ ꯂꯥꯟ ꯃꯦꯃꯣꯔꯤꯌꯦꯜ ꯀꯝꯄ꯭ꯂꯦꯛꯁꯇ ꯂꯩꯕ ꯅꯨꯄꯤ ꯂꯥꯟꯒꯤ ꯅꯤꯡꯁꯤꯡ ꯈꯨꯕꯝꯗ ꯍꯩꯀꯠ ꯂꯩꯀꯠ ꯇꯝꯗꯨꯅ ꯊꯧꯅꯥ ꯐꯕꯤ ꯏꯃꯥꯁꯤꯡꯒꯤ ꯃꯐꯝꯗ ꯏꯀꯥꯏ ꯈꯨꯝꯅꯕ ꯎꯠꯈ꯭ꯔꯦ꯫ ꯄ꯭ꯔꯁꯤꯗꯦꯟꯠ ꯃꯨꯔꯃꯨꯅ ꯂꯨꯆꯤꯡꯗꯨꯅ ꯍꯩꯀꯠ ꯂꯩꯀꯠ ꯇꯝꯈꯤꯕ ꯑꯗꯨꯗ ꯃꯅꯤꯄꯨꯔꯒꯤ ꯒꯚꯔꯅꯔ ꯑꯖꯣꯏ ꯀꯨꯃꯥꯔ ꯚꯜꯂꯥ, MLAꯁꯤꯡ, ꯒꯚꯔꯟꯃꯦꯟꯠꯀꯤ ꯃꯀꯣꯛ ꯊꯣꯡꯕ ꯑꯣꯐꯤꯁꯤꯌꯦꯜ ꯑꯃꯁꯨꯡ ꯏꯃꯥꯁꯤꯡ ꯁꯔꯨꯛ ꯌꯥꯈꯤ꯫ ꯍꯩꯀꯠ ꯂꯩꯀꯠ ꯇꯝꯕꯗ ꯁꯔꯨꯛ ꯌꯥꯔꯝꯂꯕ ꯃꯇꯨꯡ ꯄ꯭ꯔꯁꯤꯗꯦꯟꯠ ꯃꯨꯔꯃꯨꯅ ꯄꯦꯂꯦꯁ ꯀꯝꯄꯥꯎꯟꯗ ꯂꯩꯕ ꯁ꯭ꯔꯤ ꯁ꯭ꯔꯤ ꯒꯣꯕꯤꯟꯗꯖꯤ ꯇꯦꯝꯄꯜꯗ ꯆꯠꯇꯨꯅ ꯂꯥꯏ ꯈꯨꯔꯨꯝꯈꯤ꯫ ꯃꯁꯤꯒꯤ ꯃꯇꯨꯡ ꯃꯍꯥꯛ ꯁꯦꯅꯥꯄꯇꯤꯒꯤꯗꯃꯛ ꯏꯝꯐꯥꯜ ꯊꯥꯗꯣꯛꯈꯤ꯫ ꯃꯅꯤꯄꯨꯔ ꯒꯚꯔꯟꯃꯦꯟꯠꯅ ꯁꯤꯟꯗꯨꯅ GP ꯀꯣꯂꯦꯖꯀꯤ ꯁꯦꯟꯇ꯭ꯔꯦꯜ ꯍꯣꯜꯗ ꯁ꯭ꯇꯦꯠꯀꯤ ꯊꯥꯛꯇ ꯄꯥꯡꯊꯣꯛꯄ ꯅꯨꯄꯤ ꯂꯥꯟ ꯅꯨꯃꯤꯠꯀꯤ ꯃꯄꯨꯡ ꯑꯣꯏꯕ ꯊꯧꯔꯝ ꯑꯗꯨ ꯄ꯭ꯔꯤꯁꯥꯏꯗ ꯇꯧꯈꯤꯕ ꯆꯤꯐ ꯁꯦꯀ꯭ꯔꯦꯇꯔꯤ ꯗꯥꯛꯇꯔ ꯄꯨꯅꯤꯠ ꯀꯨꯃꯥꯔ ꯒꯣꯌꯜꯅ ꯍꯥꯏ, ꯂꯝꯗꯝ ꯑꯁꯤꯒꯤ ꯏꯃꯥꯁꯤꯡꯒꯤ ꯊꯣꯏꯗꯣꯛ ꯍꯦꯟꯗꯣꯛꯄ ꯊꯧꯅꯥ, ꯑꯄꯨꯟꯕꯒꯤ ꯁꯛꯇꯝ ꯑꯃꯗꯤ ꯃꯈꯣꯏꯅ ꯊꯝꯕꯤꯔꯝꯕ ꯈꯥꯡꯕ ꯀꯟꯕꯒꯤ ꯂꯤꯡꯖꯦꯜ ꯑꯗꯨꯕꯨ ꯏꯀꯥꯏ ꯈꯨꯝꯅꯕ ꯑꯣꯏꯅ ꯊꯧꯔꯝ ꯑꯁꯤ ꯄꯥꯡꯊꯣꯛꯂꯤꯕꯅꯤ꯫ ꯗꯥꯛꯇꯔ ꯄꯨꯅꯤꯠꯅ ꯍꯥꯏꯈꯤ, ꯉꯁꯤꯒꯤ ꯊꯧꯗꯣꯛ ꯑꯁꯤꯗ ꯂꯩꯕꯥꯛ ꯑꯁꯤꯒꯤ ꯄ꯭ꯔꯁꯤꯗꯦꯟꯠꯅ ꯄꯨꯋꯥꯔꯤꯒ ꯆꯒꯣꯟꯅꯔꯤꯕ ꯃꯐꯝ ꯑꯁꯤꯗ ꯊꯧꯅꯥ ꯐꯕꯤ ꯏꯃꯥꯁꯤꯡꯒꯤ ꯃꯐꯝꯗ ꯏꯀꯥꯏ ꯈꯨꯝꯅꯕ ꯎꯠꯂꯝꯕ ꯊꯧꯔꯝ ꯑꯁꯤꯕꯨ ꯍꯦꯟꯅ ꯃꯒꯨꯟ ꯍꯥꯞꯂꯦ꯫ ꯅꯨꯄꯤ ꯂꯥꯟ ꯑꯁꯤ ꯄꯨꯋꯥꯔꯤꯒꯤ ꯊꯧꯗꯣꯛ ꯑꯃ ꯑꯣꯏꯕꯈꯛ ꯅꯠꯇꯦ, ꯃꯁꯤ ꯃꯤꯌꯥꯝꯒꯤ ꯊꯧꯅꯥ, ꯅꯨꯄꯤꯗ ꯆꯦꯜꯂꯤꯕ ꯂꯨꯆꯤꯡꯕꯤ ꯑꯃ ꯑꯣꯏꯕꯒꯤ ꯃꯒꯨꯟ ꯑꯃꯗꯤ ꯄꯨꯟꯅ ꯃꯥꯌꯣꯛꯃꯤꯟꯅꯅꯕꯒꯤ ꯈꯨꯗꯝꯅꯤ꯫ ꯃꯍꯥꯛꯅ ꯍꯥꯏ, ꯅꯨꯄꯤ ꯂꯥꯟ ꯑꯁꯤ ꯃꯅꯤꯄꯨꯔꯒꯤ ꯅꯨꯄꯤꯁꯤꯡꯅ ꯏꯔꯝꯕ ꯌꯦꯛꯅꯕꯒꯤ ꯃꯨꯛꯅꯈꯤꯕ ꯇꯣꯉꯥꯟ ꯇꯣꯉꯥꯟꯕ ꯑꯦꯛꯁꯇ꯭ꯔꯥꯑꯣꯔꯗꯤꯅꯔꯤ ꯑꯣꯏꯕ ꯂꯃꯥꯏ ꯑꯅꯤꯅꯤ꯫ 1904ꯗ ꯊꯣꯛꯈꯤꯕ ꯑꯍꯥꯟꯕ ꯅꯨꯄꯤ ꯂꯥꯟ ꯑꯁꯤ ꯅꯝꯐꯨꯗ ꯊꯕꯛ ꯁꯨꯍꯟꯗꯨꯅ ꯍꯣꯠꯅꯔꯛꯈꯤꯕ ꯑꯃꯗꯤ ꯃꯤꯆꯪ ꯃꯤꯈꯥꯏ ꯅꯥꯏꯕ ꯊꯧꯑꯣꯡꯁꯤꯡ ꯆꯠꯊꯔꯛꯈꯤꯕꯒꯤ ꯃꯥꯌꯣꯛꯇ ꯍꯧꯈꯤꯕꯅꯤ꯫ 1939ꯗ ꯊꯣꯛꯈꯤꯕ ꯑꯅꯤꯁꯨꯕ ꯅꯨꯄꯤ ꯂꯥꯟꯅ ꯂꯝꯗꯝ ꯑꯁꯤꯒꯤ ꯆꯦꯡꯁꯤꯡ ꯃꯄꯥꯟ ꯂꯝꯗ ꯊꯥꯗꯣꯛꯇꯨꯅ ꯁ꯭ꯇꯦꯠ ꯑꯁꯤꯗ ꯈꯨꯠꯁꯦꯝꯒꯤ ꯆꯦꯡ ꯇꯥꯡꯕ ꯊꯣꯛꯍꯟꯈꯤꯕꯒꯤ ꯃꯥꯌꯣꯛꯇꯅꯤ꯫ ꯃꯇꯝ ꯑꯗꯨꯒꯤ ꯏꯃꯥꯁꯤꯡꯒꯤ ꯊꯧꯅꯥ ꯑꯗꯨꯅ ꯉꯁꯤꯁꯨ ꯂꯦꯞꯇꯅ ꯅꯨꯄꯤꯁꯤꯡꯒꯤ ꯊꯧꯅꯥ ꯂꯤꯡꯖꯦꯜ ꯑꯣꯏꯔꯤ꯫ ꯃꯍꯥꯛꯅ ꯃꯈꯥ ꯇꯥꯅ ꯍꯥꯏ, ꯅꯨꯄꯤ ꯂꯥꯟ ꯑꯁꯤ ꯏꯆꯝ ꯆꯝꯕ ꯄ꯭ꯔꯣꯇꯦꯁ ꯑꯃ ꯅꯠꯇꯦ, ꯃꯁꯤ ꯅꯨꯄꯤꯁꯤꯡꯅ ꯄꯣꯂꯤꯇꯤꯀꯦꯜ, ꯏꯀꯣꯅꯣꯃꯤꯛ ꯑꯃꯗꯤ ꯀꯜꯆꯔꯗ ꯑꯆꯧꯕ ꯊꯧꯗꯥꯡ ꯑꯃ ꯂꯧꯏ ꯍꯥꯏꯕꯒꯤ ꯃꯃꯤ ꯇꯥꯕ ꯑꯦꯝꯄꯥꯋꯔꯃꯦꯟꯠꯀꯤ ꯃꯨꯚꯃꯦꯟꯠ ꯑꯃꯅꯤ꯫ ꯑꯦꯁꯤꯌꯥꯒꯤ ꯈ꯭ꯋꯥꯏꯗꯒꯤ ꯆꯥꯎꯕ ꯅꯨꯄꯤꯈꯛꯀꯤ ꯑꯣꯏꯕ ꯏꯃꯥ ꯀꯩꯊꯦꯜ ꯑꯁꯤ ꯂꯝꯗꯝ ꯑꯁꯤꯒꯤ ꯅꯨꯄꯤꯁꯤꯡꯒꯤ ꯊꯧꯅꯥ ꯑꯃꯗꯤ ꯂꯨꯆꯤꯡꯕꯤ ꯑꯃ ꯑꯣꯏꯗꯨꯅ ꯂꯥꯛꯄꯒꯤ ꯈꯨꯗꯝꯅꯤ꯫ ꯂꯝꯗꯝ ꯑꯁꯤꯒꯤ ꯅꯨꯄꯤꯁꯤꯡꯅ ꯍꯤꯔꯝ ꯈꯨꯗꯤꯡꯃꯛꯇ ꯃꯥꯡꯖꯤꯜ ꯊꯥꯗꯨꯅ ꯅꯨꯄꯤ ꯂꯥꯟꯒꯤ ꯂꯤꯒꯦꯁꯤ ꯑꯁꯤ ꯃꯥꯡꯂꯣꯝꯗ ꯄꯨꯗꯨꯅ ꯆꯠꯂꯤ꯫ ꯃꯈꯣꯏꯅ ꯍꯧꯔꯛꯂꯤꯕ ꯃꯤꯔꯣꯜꯗ ꯇꯝꯖꯅꯤꯡꯉꯥꯏ ꯑꯣꯏꯕ ꯃꯣꯗꯦꯜ ꯑꯣꯏꯗꯨꯅ ꯉꯁꯤꯒꯤ ꯅꯨꯄꯤꯁꯤꯡ ꯑꯁꯤ ꯆꯠꯅꯕꯤ ꯉꯥꯛꯄꯒ ꯂꯣꯏꯅꯅ ꯈꯨꯃꯥꯡ ꯆꯥꯎꯁꯤꯟꯅꯁꯨ ꯆꯠꯅꯅꯕ ꯊꯧꯗꯥꯡ ꯂꯧꯔꯤ ꯍꯥꯏꯕꯗꯨ ꯃꯌꯦꯛ ꯁꯦꯡꯅ ꯎꯠꯂꯤ꯫ ꯗꯥꯛꯇꯔ ꯄꯤ ꯀꯦ ꯒꯣꯌꯜꯅ ꯍꯥꯏ, ꯅꯨꯄꯤꯁꯤꯡꯕꯨ ꯁꯥꯐꯅ, ꯏꯀꯥꯏ ꯈꯨꯝꯅꯅ, ꯃꯍꯩ ꯃꯁꯤꯡ ꯍꯩꯅ ꯑꯃꯗꯤ ꯁꯦꯜ ꯊꯨꯝꯒꯤ ꯂꯝꯗ ꯃꯤꯄꯥꯜ ꯇꯥꯡꯍꯟꯗꯅ ꯅꯦꯁꯅꯦꯜ ꯑꯃꯗꯤ ꯁ꯭ꯇꯦꯠꯀꯤ ꯑꯣꯏꯕ ꯄꯣꯂꯤꯁꯤ ꯀꯌꯥ ꯑꯃ ꯄꯥꯏꯈꯠꯍꯜꯂꯤ꯫ ꯄꯥꯔꯂꯥꯃꯦꯟꯠꯇ ꯄꯥꯁ ꯇꯧꯈꯤꯕ ꯅꯨꯄꯤꯒꯤ ꯕꯤꯖꯤꯅꯦꯁꯇ ꯄꯥꯔꯂꯥꯃꯦꯟꯠꯇ ꯑꯃꯗꯤ ꯁ꯭ꯇꯦꯠ ꯑꯦꯁꯦꯝꯕ꯭ꯂꯤꯗ ꯅꯨꯄꯤ ꯆꯥꯗ 33 ꯔꯤꯖꯔꯚꯦꯁꯟ ꯄꯤꯔꯤ꯫ ꯃꯁꯤꯃꯛ ꯅꯨꯄꯤꯅ ꯄꯨꯔꯛꯄ ꯆꯥꯎꯈꯠ ꯊꯧꯔꯥꯡꯒꯤ ꯁꯤꯡꯊꯥꯅꯤꯡꯉꯥꯏ ꯑꯣꯏꯕ ꯈꯣꯡꯊꯥꯡ ꯑꯃꯅꯤ꯫ ꯅꯨꯄꯤꯅ ꯆꯂꯥꯏꯕ ꯑꯦꯟꯇꯔꯄ꯭ꯔꯥꯏꯖ ꯃꯁꯤꯡ ꯁꯧꯒꯠꯄꯅ ꯏꯃꯨꯡ ꯑꯃꯗꯤ ꯏꯃꯨꯡ ꯃꯅꯨꯡ, ꯌꯨꯝꯕꯥꯜ ꯃꯤꯌꯥꯝꯕꯨ ꯃꯄꯥꯡꯒꯜ ꯀꯜꯍꯜꯂꯤ꯫ ꯂꯥꯈꯄꯇꯤ ꯗꯤꯗꯤꯒꯤ ꯈꯣꯡꯊꯥꯡ ꯌꯥꯎꯅ ꯁ꯭ꯇꯦꯟꯗ ꯑꯞ ꯏꯟꯗꯤꯌꯥ, DNRLMꯅꯆꯤꯡꯕ ꯁ꯭ꯀꯤꯝ ꯅꯨꯄꯤꯁꯤꯡꯕꯨ ꯁꯦꯟ-ꯊꯨꯝ ꯃꯤꯄꯥꯜ ꯇꯥꯡꯍꯟꯗꯅꯕ ꯅꯠꯇꯅ ꯍꯤꯡꯅꯅꯕꯒꯤ ꯂꯝꯕꯤꯗ ꯆꯥꯎꯅ ꯃꯇꯦꯡ ꯄꯥꯡꯂꯤ꯫ ꯃꯁꯤꯗ ꯅꯠꯇꯅ ꯅꯨꯄꯤꯁꯤꯡꯅ ꯍꯤꯔꯝ ꯈꯨꯗꯤꯡꯃꯛꯇ ꯌꯥꯏꯐꯅꯕ ꯇꯣꯉꯥꯟ ꯇꯣꯉꯥꯟꯕ ꯀꯦꯝꯄꯦꯟ ꯀꯌꯥ ꯑꯃꯁꯨ ꯆꯠꯊꯔꯤ꯫ ꯅꯥꯔꯤ ꯁꯛꯇꯤꯒꯤ ꯃꯈꯥꯗ PM ꯃꯣꯗꯤꯅ ꯁ꯭ꯋꯥꯁ ꯅꯥꯔꯤ ꯁꯪꯁꯠ ꯄꯔꯤꯕꯥꯔ ꯑꯚꯤꯌꯥꯟ ꯂꯣꯟꯆ ꯇꯧꯗꯨꯅ ꯂꯩꯕꯥꯛ ꯑꯁꯤꯗ ꯅꯨꯄꯤ ꯑꯉꯥꯡꯒꯤ ꯍꯛꯁꯦꯜ ꯑꯃꯗꯤ ꯅ꯭ꯌꯨꯇ꯭ꯔꯤꯁꯅꯦꯜ ꯐꯒꯠꯍꯟꯅꯕ ꯄꯥꯟꯗꯝ ꯊꯝꯂꯤ ꯍꯥꯏꯅ ꯆꯤꯐ ꯁꯦꯀ꯭ꯔꯦꯇꯔꯤ ꯒꯣꯌꯜꯅ ꯐꯣꯡꯗꯣꯛꯈꯤ꯫ ꯃꯍꯥꯛꯅ ꯃꯈꯥ ꯇꯥꯅ ꯍꯥꯏ, ꯅꯨꯄꯤꯁꯤꯡꯗ ꯁꯥꯟꯇꯤ, ꯁꯛꯇꯤ ꯄꯤꯅꯅꯕꯒꯤꯗꯃꯛꯇ ꯁ꯭ꯇꯦꯠ ꯒꯚꯔꯟꯃꯦꯟꯠꯅꯁꯨ ꯈꯣꯡꯊꯥꯡ ꯀꯌꯥ ꯑꯃ ꯄꯥꯏꯈꯠꯂꯤ꯫ CHGꯅ ꯈꯨꯡꯒꯪꯒꯤ ꯄꯨꯟꯁꯤ ꯃꯍꯤꯡ ꯐꯒꯠꯍꯟꯅꯕ ꯁꯦꯟꯊꯣꯛ ꯂꯝꯕꯤ ꯂꯩꯍꯟꯅꯕ ꯑꯃꯗꯤ ꯀꯝꯃ꯭ꯌꯨꯅꯤꯇꯤ ꯏꯝꯄꯥꯋꯔꯃꯦꯟꯠ ꯇꯧꯕꯗ ꯑꯆꯧꯕ ꯊꯧꯗꯥꯡ ꯑꯃ ꯂꯧꯔꯤ꯫ MSRLMꯒꯤ ꯃꯈꯥꯗ ꯕꯦꯛ ꯇꯨ ꯁ꯭ꯀꯨꯜ ꯀꯦꯝꯄꯦꯟ ꯃꯥꯏ ꯄꯥꯛꯅ ꯇ꯭ꯔꯦꯅꯤꯡ ꯄꯤꯔꯗꯨꯅ ꯒ꯭ꯔꯥꯁꯔꯨꯠ ꯑꯦꯖꯨꯀꯦꯁꯟ ꯍꯦꯟꯒꯠꯍꯜꯂꯤ꯫ ꯁ꯭ꯇꯦꯠ ꯑꯁꯤꯗ ꯆꯥꯏꯜ ꯀꯦꯔꯤꯌꯔ ꯂꯤꯚ ꯑꯃꯗꯤ ꯁ꯭ꯄꯦꯁꯦꯜ ꯃꯦꯇꯔꯅꯤꯇꯤ ꯂꯤꯚ ꯏꯝꯄ꯭ꯂꯤꯃꯦꯟꯠ ꯇꯧꯕꯅ ꯊꯕꯛ ꯇꯧꯔꯤꯕ ꯅꯨꯄꯤꯁꯤꯡ ꯁꯧꯒꯠꯇꯨꯅ ꯖꯦꯟꯗꯔ ꯏꯀ꯭ꯋꯥꯂꯤꯇꯤ ꯂꯩꯍꯟꯗꯨꯅ ꯊꯕꯛ ꯃꯐꯝ ꯑꯁꯤ ꯅꯨꯡꯉꯥꯏꯍꯜꯂꯤ꯫ ꯃꯍꯥꯛꯅ ꯍꯥꯏꯈꯤ, ꯑꯃꯠ 2.0ꯒꯤ ꯃꯈꯥꯗ ꯄꯥꯏꯈꯠꯂꯛꯂꯤꯕ ꯋꯨꯃꯟꯁ ꯐꯣꯔ ꯇ꯭ꯔꯤꯖꯤꯅ ꯑꯀꯣꯏꯕꯒꯤ ꯐꯤꯕꯝ ꯀꯟꯕꯗ ꯂꯩꯔꯤꯕ ꯅꯨꯄꯤꯁꯤꯡꯒꯤ ꯈꯣꯡꯊꯥꯡ ꯑꯃꯗꯤ ꯊꯧꯗꯥꯡ ꯑꯁꯤ ꯃꯁꯛ ꯇꯥꯛꯂꯤ꯫ PMꯅ ꯍꯟꯗꯛꯇ ꯁ꯭ꯇꯦꯠ ꯑꯁꯤꯒꯤ ꯇꯣꯉꯥꯟ ꯇꯣꯉꯥꯟꯕ ꯃꯐꯝ ꯃꯥꯄꯜꯗ ꯁꯪꯒꯥꯈꯤꯕ ꯋꯥꯔꯀꯤꯡ ꯋꯨꯃꯟ ꯍꯣꯁꯇꯦꯜꯅ ꯅꯨꯄꯤꯁꯤꯡꯕꯨ ꯑꯍꯣꯡꯕ ꯑꯃꯗꯤ ꯁꯥꯐꯒꯗꯕ ꯃꯐꯝꯗ ꯂꯩꯕꯒꯤ ꯈꯨꯗꯣꯡꯆꯥꯕ ꯐꯪꯍꯟꯗꯨꯅ ꯃꯈꯣꯏꯒꯤ ꯀꯦꯔꯤꯌꯔꯒꯤ ꯑꯄꯟꯕ ꯂꯩꯇꯅ ꯁꯦꯝꯕꯗ ꯃꯇꯦꯡ ꯑꯣꯏꯔꯤ꯫ ꯗꯤꯁꯇ꯭ꯔꯤꯛꯁꯤꯡꯗ ꯏꯃꯥ ꯃꯥꯔꯀꯦꯠꯁꯤꯡ ꯂꯤꯡꯈꯠꯄ ꯑꯁꯤꯅ ꯂꯂꯣꯟ ꯏꯇꯤꯛ ꯅꯤꯡꯊꯤꯅ ꯇꯧꯗꯨꯅ ꯁꯦꯟꯃꯤꯠꯂꯣꯟ ꯐꯒꯠꯍꯟꯕꯗ ꯃꯇꯦꯡ ꯑꯣꯏꯔꯤ꯫ ꯒꯚꯔꯟꯃꯦꯟꯠꯅ ꯅꯨꯄꯤꯁꯤꯡꯒꯤꯗꯃꯛꯇ ꯄꯥꯏꯈꯠꯂꯤꯕ ꯈꯣꯡꯊꯥꯡꯁꯤꯡ ꯑꯁꯤꯅ ꯂꯝꯗꯝ ꯑꯁꯤꯒꯤ ꯅꯨꯄꯤꯁꯤꯡꯅ ꯈꯨꯃꯥꯡ ꯆꯥꯎꯁꯤꯟꯅ ꯁꯛꯇꯤ ꯄꯤꯗꯨꯅ ꯂꯝꯗꯝ ꯑꯁꯤꯒꯤ ꯃꯄꯥꯡꯒꯜ ꯀꯟꯅ ꯑꯃꯗꯤ ꯅꯨꯡꯉꯥꯏ ꯌꯥꯏꯐꯕꯗ ꯅꯨꯄꯤꯁꯤꯡꯁꯨ ꯃꯥꯟꯅꯕ ꯊꯧꯗꯥꯡ ꯂꯩ ꯍꯥꯏꯕꯒꯤ ꯊꯥꯖꯕ ꯑꯗꯨ ꯄꯤꯔꯤ꯫ ꯃꯍꯥꯛꯅ ꯍꯥꯏ, ꯂꯝꯗꯝ ꯑꯁꯤꯒꯤ ꯅꯨꯄꯤꯁꯤꯡꯅ ꯀꯜꯆꯔꯦꯜ ꯑꯦꯝꯕꯥꯁꯦꯗꯔ ꯑꯃꯗꯤ ꯁꯥꯟꯅꯔꯣꯏ ꯑꯃ ꯑꯣꯏꯅ ꯂꯝꯗꯝ ꯑꯁꯤꯕꯨ ꯆꯥꯎꯊꯣꯛꯅ ꯂꯩꯕꯥꯛ ꯑꯃꯗꯤ ꯃꯥꯂꯦꯝꯒꯤ ꯐꯝꯄꯥꯛꯇ ꯄꯨꯈꯠꯂꯤ ꯍꯥꯏꯗꯨꯅ ꯆꯤꯐ ꯁꯦꯀ꯭ꯔꯦꯇꯔꯤꯅ ꯃꯈꯥ ꯇꯥꯅ ꯍꯥꯏ꯫ ꯊꯤꯌꯥꯝ ꯁꯨꯛꯃꯨꯈꯤꯗ ꯄꯗꯃ ꯁ꯭ꯔꯤ ꯑꯦꯋꯥꯔꯗ ꯄꯤꯈꯤꯕ ꯑꯁꯤꯃꯛ ꯃꯍꯥꯛꯅ ꯀ꯭ꯂꯥꯁꯤꯀꯦꯜ ꯃꯅꯤꯄꯨꯔꯤ ꯖꯒꯣꯏ ꯑꯁꯤꯕꯨ ꯂꯩꯕꯥꯛ ꯑꯃꯗꯤ ꯂꯩꯕꯥꯛ ꯑꯁꯤꯒꯤ ꯋꯥꯡꯃꯗ ꯀꯂꯥ ꯑꯁꯤꯕꯨ ꯌꯣꯛꯈꯠꯅꯕ ꯑꯃꯗꯤ ꯀꯟꯅꯅꯕ ꯍꯣꯠꯅꯗꯨꯅ ꯂꯥꯛꯈꯤꯕꯒꯤ ꯃꯍꯩꯅꯤ꯫ ꯂꯝꯗꯝ ꯑꯁꯤꯒꯤ ꯅꯨꯄꯤꯁꯤꯡꯗ ꯅꯨꯄꯤ ꯂꯥꯟꯒꯤ ꯊꯧꯅꯥ ꯐꯕꯤ ꯏꯃꯥꯁꯤꯡꯗ ꯆꯦꯟꯈꯤꯕ ꯊꯧꯅꯥ ꯑꯗꯨ ꯆꯦꯜꯂꯤ꯫ ꯉꯁꯤ ꯅꯨꯄꯤ ꯂꯥꯟ ꯊꯧꯔꯝ ꯄꯥꯡꯊꯣꯛꯄꯒ ꯂꯣꯏꯅꯅ ꯊꯧꯅꯥ ꯐꯕꯤ ꯏꯃꯥꯁꯤꯡꯕꯨ ꯏꯀꯥꯏ ꯈꯨꯝꯅꯕꯒ ꯂꯣꯏꯅꯅ ꯃꯈꯣꯏꯅ ꯀꯠꯊꯣꯛꯈꯤꯕꯁꯤꯡ ꯑꯗꯨ ꯂꯦꯝꯅ ꯃꯥꯡꯍꯟꯒꯨꯝꯁꯤ꯫ ꯉꯁꯤꯒꯤ ꯃꯤꯔꯣꯜꯅ ꯏꯃꯥꯁꯤꯡꯒꯤ ꯊꯧꯅꯥ ꯂꯤꯡꯖꯦꯜ ꯃꯗꯨ ꯃꯥꯡꯂꯣꯝꯗ ꯄꯨꯗꯨꯅ ꯂꯝꯗꯝ ꯑꯁꯤꯒꯤ ꯅꯨꯄꯤꯁꯤꯡꯕꯨ ꯊꯥꯛ ꯋꯥꯡꯅ ꯊꯝꯕ ꯑꯃꯗꯤ ꯏꯀꯥꯏ ꯈꯨꯝꯅꯕ ꯂꯝꯗꯝ ꯑꯃ ꯑꯣꯏꯍꯟꯅꯕ ꯍꯣꯠꯅꯃꯤꯟꯅꯁꯤ ꯍꯥꯏꯅ ꯆꯤꯐ ꯁꯦꯀ꯭ꯔꯦꯇꯔꯤ ꯗꯥꯛꯇꯔ P.K. ꯒꯣꯌꯜꯅ ꯐꯣꯡꯗꯣꯛꯈꯤ꯫ ꯊꯧꯔꯝ ꯑꯗꯨꯒꯤ ꯁꯔꯨꯛ ꯑꯃ ꯑꯣꯏꯅ ꯁ꯭ꯔꯤ ꯁ꯭ꯔꯤ ꯕꯥꯜꯃꯨꯀꯨꯟꯗ ꯗꯦꯕ ꯃ꯭ꯌꯨꯖꯤꯛ ꯀꯣꯂꯦꯖꯀꯤ ꯑꯥꯔꯇꯤꯁꯁꯤꯡꯅ ꯏꯁꯩ ꯈꯨꯗꯣꯜ ꯇꯝꯈꯤꯕꯒ ꯂꯣꯏꯅꯅ ꯅꯨꯄꯤ ꯂꯥꯟ ꯃꯦꯃꯣꯔꯤꯌꯦꯜ ꯑꯦꯁꯣꯁꯤꯌꯦꯁꯟꯒꯤ ꯑꯦꯝꯕꯦꯗꯦꯗ ꯃꯦꯝꯕꯔꯁꯤꯡꯅ ꯁꯥꯟꯅꯕ ꯂꯦꯡꯖꯕ ꯃꯩꯇꯩ ꯅꯦꯇꯥꯖꯤ ꯏꯕ ꯑꯃꯗꯤ ꯑꯣꯖꯤꯠ ꯀꯨꯃꯥꯔ ꯑꯦꯂꯥꯡꯕꯝꯅ ꯂꯝꯖꯤꯡ ꯂꯝꯇꯥꯛꯄ ꯗ꯭ꯔꯃꯥ ꯅꯨꯄꯤ ꯂꯥꯟ ꯎꯠꯈꯤ꯫ ꯃꯁꯤꯅꯤ ꯍꯟꯗꯛꯇ ꯄꯥꯡꯊꯣꯛꯈꯤꯕ 86ꯁꯨꯕ ꯅꯨꯄꯤ ꯂꯥꯟ ꯅꯤꯡꯁꯤꯡ ꯊꯧꯔꯝꯗ ꯄ꯭ꯔꯁꯤꯗꯦꯟꯠ ꯗ꯭ꯔꯧꯄꯗꯤ ꯃꯨꯔꯃꯨꯅ ꯃꯅꯤꯄꯨꯔꯗ ꯂꯥꯛꯇꯨꯅ ꯅꯨꯄꯤ ꯂꯥꯟ ꯈꯨꯕꯝꯗ ꯏꯀꯥꯏ ꯈꯨꯝꯅꯕ ꯎꯠꯂꯝꯈꯤꯕꯒꯤ ꯄꯥꯎꯗꯝ꯫ ꯆꯦꯅꯦꯜ ꯑꯁꯤꯕꯨ ꯌꯦꯡꯕꯤꯔꯤꯕꯁꯤꯡꯅ ꯆꯦꯅꯦꯜ ꯑꯁꯤꯕꯨ ꯄꯥꯝꯕꯤꯔꯕꯗꯤ ꯑꯃꯗꯤ ꯅꯨꯡꯁꯤꯕꯤꯗꯨꯅ ꯆꯦꯅꯦꯜ ꯑꯁꯤꯕꯨ ꯂꯥꯏꯛ, ꯁꯤꯌꯔ ꯑꯃꯗꯤ ꯁꯕꯁꯀ꯭ꯔꯥꯏꯕ ꯇꯧꯕ ꯀꯥꯎꯕꯤꯒꯅꯨ ꯍꯥꯏꯕꯒ ꯂꯣꯏꯅꯅ ꯉꯁꯤꯒꯤ ꯑꯞꯗꯦꯠ ꯑꯁꯤ ꯃꯇꯥꯡ ꯁ꯭ꯋꯥꯏꯗ ꯂꯣꯏꯁꯤꯟꯖꯔꯦ꯫